ꯁꯪꯒꯣꯝ ꯍꯩꯔꯛꯑꯒꯦ꯫ ꯍꯨꯃꯥꯡ ꯈꯤꯇ ꯍꯟꯖꯤꯜꯍꯟꯈꯤꯒꯦꯗ, ꯏꯃꯥ꯫ ꯏꯃꯥꯅ ꯄꯥꯝꯃꯤꯁꯦ ꯅꯪꯁꯨ ꯈꯪꯉꯝꯃꯅꯤ꯫ ꯑꯗ ꯏꯆꯥꯅ ꯀꯔꯤ ꯈꯜꯂꯤꯕ? ꯏꯃꯥ, ꯄꯋꯥꯔ ꯄꯥꯏꯅꯅꯕ ꯁꯦꯟꯖꯥ ꯊꯨꯝꯖꯥ ꯇꯧꯕꯁꯤꯕꯨ ꯑꯑꯣꯟꯕ ꯂꯩꯉꯥꯛ ꯑꯃ ꯄꯨꯔꯛꯄ ꯉꯝꯒꯗ꯭ꯔꯅꯦ? ꯑꯩꯗꯤ ꯊꯥꯖꯗꯦꯕꯣ꯫ ꯏꯃꯥꯅ ꯅꯪꯕꯨ ꯄꯤꯁꯛ ꯄꯤꯛꯏꯉꯩꯗꯒꯤ ꯁꯤꯟꯐꯝ ꯑꯃꯠꯇ ꯈꯟꯗꯈꯩ ꯑꯐꯕ ꯂꯩꯉꯥꯛꯂꯣꯏ ꯑꯃ ꯑꯣꯏꯅꯅꯕ ꯁꯦꯝꯃꯛꯄꯅꯤ꯫ ꯃꯄꯥꯟ ꯂꯝꯗ ꯊꯥꯗꯅ ꯃꯥꯂꯦꯝꯒꯤ ꯂꯩꯉꯥꯛꯂꯣꯟꯒꯤ ꯀꯥꯡꯂꯣꯟ ꯀꯌꯥ ꯇꯝꯍꯜꯂꯛꯈꯤꯕꯅꯤ꯫ ꯃꯗꯨꯗ ꯈ꯭ꯋꯥꯏꯗꯒꯤ ꯃꯀꯣꯛ ꯑꯣꯏꯗꯨꯅ ꯒꯣꯜ ꯃꯦꯗꯜ ꯐꯥꯎ ꯐꯪꯉꯛꯈꯤꯕꯅꯤ꯫ ꯃꯥꯂꯦꯝꯒꯤ ꯏꯇꯤꯍꯥꯁꯇ ꯂꯩꯉꯥꯛꯂꯣꯟ ꯀꯌꯥꯗ ꯄꯋꯥꯔ ꯌꯥꯎꯗꯅ ꯑꯑꯣꯟꯕ ꯄꯣꯔꯛꯈꯤꯕꯗꯤ ꯃꯁꯤꯡ ꯈꯔꯗꯅꯤ꯫ ꯃꯗꯨꯁꯨ ꯃꯇꯝ ꯌꯥꯝ ꯆꯪꯅ꯫ ꯑꯗꯨꯗꯤ ꯏꯃꯥꯅ ꯄꯥꯝꯃꯤꯁꯦ MLA ꯈꯨꯗꯤꯡꯃꯛ? ꯂꯩꯕ ꯇꯥꯕꯅꯤ꯫ ꯃꯣꯏꯅ ꯄꯥꯝꯃꯤꯁꯨ ꯃꯗꯨꯅꯤ꯫ ꯑꯗꯨꯒ ꯏꯃꯥꯅ ꯄꯥꯝꯃꯤꯁꯨ ꯏꯆꯥꯒꯤ ꯈꯨꯠꯇ ꯄꯋꯥꯔ ꯄꯥꯏꯕꯗꯨꯅꯤ꯫ ꯃꯗꯨꯒꯤ ꯄꯋꯥꯔꯗꯨꯅ ꯑꯍꯧꯕ ꯑꯣꯏꯗꯣꯏꯅꯤ ꯑꯑꯣꯟꯕꯁꯤꯒꯤ꯫ ꯑꯗꯨꯕꯨ ꯑꯣꯏꯊꯣꯛꯀꯗ꯭ꯔꯅꯦ, ꯏꯃꯥ? ꯃꯗꯣ ꯑꯩꯒꯤ ꯊꯧꯗꯥꯡꯅꯤ꯫ ꯅꯪꯒꯤ ꯊꯧꯗꯥꯡꯅ ꯃꯄꯨꯅ ꯊꯥꯛꯑꯒ ꯊꯝꯕ ꯍꯨꯏꯒꯨꯝ ꯈꯨ ꯀꯨꯟꯗꯨꯅ ꯏꯜꯂꯤꯕ ꯂꯝꯗꯝꯁꯤꯒꯤ ꯂꯩꯍꯥꯎꯒ ꯆꯥꯟꯅꯗ꯭ꯔꯕ, ꯃꯤꯕꯨ ꯃꯤꯈꯟ ꯃꯇꯝꯗ ꯁꯦꯟꯅ ꯂꯩꯅꯤ ꯈꯜꯂꯤꯕ ꯂꯩꯉꯥꯛꯂꯣꯏ ꯂꯨꯆꯤꯡꯕꯁꯤꯡꯒꯤ ꯆꯠꯅꯕꯤꯁꯦ, ꯃꯁꯤ ꯃꯨꯊꯠꯄ ꯐꯩ꯫ ꯑꯩ ꯈꯪꯉꯤ, ꯃꯁꯦ ꯌꯥꯝ ꯁꯥꯡꯕ ꯈꯣꯡꯆꯠ ꯑꯃꯅꯤ꯫ ꯑꯗꯨꯕꯨ ꯇꯧꯗꯕ ꯌꯥꯗ꯭ꯔꯕꯅꯤ꯫ ꯃꯇꯥꯡꯁꯨ ꯆꯥꯔꯕꯅꯤ꯫ ꯍꯧꯖꯤꯛ ꯂꯩꯔꯤꯕ ꯂꯩꯉꯥꯛꯁꯤꯒꯤ ꯃꯇꯝ ꯆꯍꯤ ꯐꯥꯗ꯭ꯔꯕꯅꯤ꯫ ꯃꯁꯤꯒꯤ ꯈꯨꯗꯣꯡꯆꯥꯕꯅꯤ ꯏꯃꯥꯅ ꯂꯧꯗꯣꯏꯁꯦ꯫ ꯑꯗꯨꯒ ꯑꯃꯅ CEO ꯑꯣꯏꯅ ꯍꯟꯗꯛ ꯃꯅꯤꯄꯨꯔꯗ ꯄꯣꯁꯇꯤꯡ ꯂꯥꯛꯄ ꯅꯪꯒꯤ ꯇꯥꯃꯣ ꯄꯥꯔꯂꯤꯟ ꯈꯪꯉꯤꯗꯅ? ꯃꯥꯁꯨ ꯏꯃꯥꯅ ꯆꯥ ꯊꯛꯃꯤꯟꯅꯁꯤ ꯂꯥꯛꯑꯣ ꯍꯥꯏꯈꯤꯕꯅꯤ꯫ ꯌꯧꯔꯛꯑꯅꯤ꯫ ꯇꯦꯛꯅꯤꯀꯦꯜꯒꯤ ꯑꯣꯏꯕ ꯏꯁꯨ ꯈꯨꯗꯤꯡꯗꯤ ꯃꯥꯒ ꯇꯥꯟꯅꯁꯤ꯫ ꯑꯗꯨꯒꯅꯦ, ꯅꯪꯒꯤ ꯃꯥꯃꯣ ꯑꯦꯗꯚꯣꯀꯦꯠ ꯃꯉꯥꯜꯗꯣ, ꯃꯥꯁꯨ ꯂꯥꯛꯑꯣ ꯍꯥꯏꯈꯤꯕꯅꯤ꯫ ꯑꯗꯨꯅ ꯅꯪ ꯆꯠꯊꯣꯛꯄ ꯌꯥꯗꯦꯀꯣ꯫ ꯐꯔꯦ, ꯏꯃꯥ꯫ ꯃꯣꯏ ꯌꯥꯎꯔꯗꯤ ꯈꯟꯅꯔꯁꯤ꯫ ꯏꯟꯗꯤꯌꯥꯟ ꯀꯣꯟꯁꯇꯤꯇ꯭ꯌꯨꯁꯟꯒꯤ ꯃꯤꯈꯜ, ꯀꯔꯝꯅ ꯒꯚꯔꯟꯃꯦꯟꯠ ꯄꯥꯏꯗꯧꯕ, ꯂꯣꯏꯅ ꯃꯦꯟ ꯇꯥꯔꯅꯤ꯫ ꯑꯑꯣꯟꯕꯁꯤꯃꯗꯤ ꯑꯩꯁꯨ ꯈꯧꯔꯥꯡꯉꯝꯅꯤ, ꯏꯃꯥ꯫ ꯑꯍꯥꯟꯕꯗ ꯄꯨꯝꯅꯃꯛꯄꯨ ꯈꯨꯔꯨꯝꯖꯔꯤ, ꯃꯌꯥꯝꯕꯨ ꯊꯥꯒꯠꯆꯔꯤ꯫ ꯄꯥꯔꯇꯤꯒꯤ ꯂꯨꯆꯤꯡꯕꯁꯤꯡ, MLA ꯈꯨꯗꯤꯡꯅ ꯊꯥꯖꯕꯤꯗꯨꯅ ꯑꯩꯕꯨ CMꯒꯤ ꯐꯝꯐꯝꯗ ꯐꯝꯍꯟꯕꯤꯗꯨꯅ ꯏꯔꯩꯕꯥꯛꯁꯤꯒꯤ ꯊꯧꯗꯥꯡ ꯁꯤꯟꯅꯕꯤꯕ ꯑꯩ ꯃꯤꯌꯥꯝ ꯄꯨꯝꯕꯒꯤ ꯂꯃꯟ ꯇꯣꯟꯁꯤꯟꯖꯔꯦ꯫ ꯑꯩꯒꯤ ꯂꯩꯉꯥꯛ ꯊꯥ 6 ꯈꯛꯀꯤꯅꯤ꯫ ꯊꯥ 6ꯀꯤ ꯃꯇꯨꯡꯗ ꯖꯦꯅꯔꯦꯜ ꯏꯂꯦꯛꯁꯟ ꯑꯃ ꯁꯣꯏꯗꯅ ꯂꯩꯒꯅꯤ꯫ ꯊꯥ 6ꯁꯤ ꯑꯩꯒꯤꯗꯤ ꯁꯥꯡꯉꯕ ꯃꯇꯝꯅꯤ꯫ ꯅꯨꯃꯤꯠ ꯅꯨꯃꯤꯠꯇꯨꯒꯤ ꯄꯨꯡꯗ ꯑꯣꯟꯊꯣꯛꯑꯗꯤ ꯌꯥꯝ ꯌꯥꯝꯈ꯭ꯔꯦ꯫ ꯃꯇꯝꯁꯤꯒꯤ ꯃꯅꯨꯡꯗ ꯃꯤꯌꯥꯝꯒꯤ ꯍꯛꯁꯦꯜ, ꯊꯕꯛ ꯐꯪꯗ꯭ꯔꯤꯕ ꯅꯍꯥꯁꯤꯡꯒꯤ ꯃꯩ ꯏꯁꯤꯡ, ꯂꯝꯕꯤ ꯊꯣꯡ, ꯃꯤꯌꯥꯝꯒꯤ ꯁꯦꯟꯃꯤꯠꯂꯣꯟ ꯄꯨꯝꯅꯃꯛ ꯐꯒꯠꯍꯟꯅꯕ ꯍꯣꯠꯅꯕ ꯍꯥꯏꯕꯁꯦ ꯑꯩꯒꯤ ꯏꯊꯧꯅꯤ꯫ ꯑꯩꯒꯤ ꯑꯣꯏꯅꯗꯤ ꯄ꯭ꯔꯥꯏꯌꯣꯔꯤꯇꯤ ꯍꯥꯏꯕ ꯑꯃ ꯂꯩꯇꯦ꯫ ꯑꯩꯅ ꯄꯟꯖꯔꯤꯕ ꯂꯣꯏꯅꯃꯛ ꯄ꯭ꯔꯥꯏꯌꯣꯔꯤꯇꯤꯅꯤ꯫ ꯍꯦꯟꯅ ꯃꯔꯨ ꯑꯣꯏꯔꯤꯗꯤ ꯂꯥꯛꯀꯗꯧꯔꯤꯕ ꯊꯥ 6ꯁꯤꯒꯤ ꯃꯅꯨꯡꯗ ꯑꯐꯕ ꯂꯨꯆꯤꯡꯕ ꯈꯟꯅꯅꯕꯒꯤ ꯖꯦꯅꯔꯦꯜ ꯏꯂꯦꯛꯁꯟꯁꯤꯅꯤ꯫ ꯑꯩ ꯈꯪꯉꯤ, ꯚꯣꯠ ꯀꯥꯟꯅꯅꯕ ꯑꯩ ꯁꯦꯜ ꯂꯩꯕ ꯇꯥꯏ꯫ ꯑꯩꯒꯤ ꯄꯥꯔꯇꯤꯅ ꯃꯦꯖꯣꯔꯤꯇꯤ ꯐꯪꯅꯅꯕ ꯑꯩꯒꯤ ꯀꯦꯟꯗꯤꯗꯦꯠ ꯈꯨꯗꯤꯡ ꯀꯥꯍꯟꯕ ꯆꯪꯉꯤ꯫ ꯁꯦꯜ ꯂꯩꯔꯗꯤ ꯍꯧꯖꯤꯛꯀꯤ ꯆꯠꯅꯕꯤꯁꯤꯗ ꯑꯩ ꯚꯣꯠ ꯀꯥꯒꯅꯤ꯫ ꯑꯩꯒꯤ ꯄꯥꯔꯇꯤꯒꯤ MLA ꯈꯨꯗꯤꯡꯁꯨ ꯀꯥꯒꯅꯤ꯫ ꯑꯗꯨꯕꯨ ꯁꯦꯜꯅ, ꯈꯨꯗꯣꯜꯄꯣꯠꯅ, ꯆꯥꯛꯆꯥ ꯍꯩꯖꯥꯟꯅꯕꯅ ꯏꯊꯤꯜ ꯄꯤꯗꯨꯅ ꯚꯣꯠ ꯀꯥꯅꯅꯕ ꯍꯣꯠꯅꯔꯛꯄ ꯈꯨꯗꯤꯡꯃꯛ ꯑꯩꯒꯤ ꯄꯥꯔꯇꯤꯒꯤ ꯀꯦꯟꯗꯤꯗꯦꯠ ꯑꯣꯏꯔꯁꯨ ꯚꯣꯠ ꯄꯤꯕꯤꯒꯅꯨ꯫ ꯑꯩ ꯃꯥꯏꯊꯤꯖꯁꯅꯨ꯫ ꯃꯤꯌꯥꯝꯒꯤ ꯈꯟꯕ, ꯄꯨꯛꯆꯦꯜ ꯁꯦꯡꯅ, ꯇ꯭ꯔꯥꯟꯁꯄꯦꯔꯦꯟꯁꯤ ꯂꯩꯅ ꯊꯧꯗꯥꯡ ꯂꯧꯕ ꯉꯝꯕ ꯂꯨꯆꯤꯡꯕ ꯊꯥ 6ꯁꯤꯒꯤ ꯃꯅꯨꯡꯗ ꯌꯦꯡꯕꯤꯗꯨꯅ ꯊꯥꯒꯠꯄꯤꯌꯨ꯫ ꯑꯩꯅ CM ꯑꯃ ꯑꯣꯏꯅ ꯏꯂꯦꯛꯁꯟ ꯀꯃꯤꯁꯟ, ꯂꯣ ꯉꯥꯛꯏꯕ ꯈꯨꯗꯤꯡꯗ ꯃꯇꯦꯡ ꯄꯥꯡꯖꯔꯛꯀꯦ꯫ ꯑꯔꯥꯟꯕ ꯇꯧꯕ ꯈꯨꯗꯤꯡ ꯂꯣꯒꯤ ꯑꯣꯏꯕ ꯆꯩꯔꯥꯛ ꯄꯤꯃꯤꯟꯅꯁꯤ꯫ ꯃꯁꯤꯗ ꯃꯤꯌꯥꯝꯒꯤ ꯁꯄꯣꯔꯠ ꯆꯪꯉꯤ꯫ ꯍꯩ, ꯏꯁꯤꯡꯗꯣ ꯒ꯭ꯂꯥꯁ ꯑꯝꯇ ꯄꯨꯔꯛꯑꯣ꯫ ꯇꯥꯔꯕꯣ? ꯍꯣ, ꯇꯥꯔꯦ, ꯇꯥꯔꯦ꯫ ꯍꯟꯗꯛꯇꯤ ꯏꯂꯦꯛꯁꯟꯁꯤ ꯅꯨꯡꯉꯥꯏꯗꯧꯔꯤ꯫ ꯁꯦꯜꯕꯨ ꯌꯥꯝ ꯌꯦꯜꯂꯤ ꯍꯥꯏꯔꯤꯅꯦ꯫ ꯍꯟꯗꯛꯇꯤ ꯁꯦꯜ ꯂꯧꯒꯨꯝꯁꯤꯀꯣ꯫ ꯑꯐꯕ ꯑꯃ ꯃꯨꯟꯅ ꯈꯜꯂꯒ ꯄꯤꯔꯁꯤ꯫ ꯑꯐꯕ ꯍꯥꯏꯁꯤꯕꯨ ꯀꯔꯝꯕꯅꯣꯅꯦ? ꯐꯩꯅ ꯈꯟꯕ ꯀꯌꯥ ꯀꯥꯈ꯭ꯔꯒ ꯑꯗꯨꯝ ꯆꯞ ꯃꯥꯟꯅꯩ꯫ ꯑꯗꯨꯅ ꯑꯩꯗꯤ ꯃꯤꯔꯦꯞ ꯈꯨꯗꯤꯡꯗꯒꯤ ꯂꯣꯏꯅꯃꯛ ꯁꯦꯜ ꯂꯧꯅꯤ꯫ ꯍꯟꯗꯛꯇꯤ ꯊꯕꯛ ꯆꯤꯟꯃꯟꯗꯅ ꯄꯥꯎꯒ ꯑꯝꯇ ꯇꯥꯗ꯭ꯔ ꯃꯥꯜꯂꯦ꯫ ꯐꯣꯡꯉꯤꯕ ꯄꯥꯎꯆꯦꯁꯤꯁꯨ ꯄꯥꯕꯤꯗ꯭ꯔꯦ꯫ ꯑꯗꯨꯅꯅꯤ ꯑꯐꯕ ꯈꯪꯗ꯭ꯔꯤꯗꯣ꯫ ꯌꯦꯡꯉꯨꯅꯦ, ꯍꯟꯗꯛꯀꯤ ꯇꯦꯟꯈ꯭ꯔꯕ ꯃꯇꯝꯁꯤꯗ ꯆꯍꯤ ꯅꯧꯔꯤꯕ ꯁꯦꯝ ꯑꯉꯥꯡꯁꯤꯅ ꯇꯧꯔꯤꯕ ꯊꯕꯛꯁꯤꯡꯁꯦ, ꯃꯩ ꯏꯁꯤꯡ, ꯑꯅꯥ ꯂꯥꯌꯦꯡꯁꯪ, ꯃꯍꯩ ꯃꯁꯤꯡꯒꯤ, ꯂꯝꯕꯤ ꯊꯣꯡꯒꯤ, ꯂꯩꯕꯥꯛꯀꯤ ꯐꯝꯅꯥꯏꯕꯁꯤꯡꯁꯨ ꯍꯟꯗꯛꯇꯤ ꯀꯣꯏꯆꯦꯟ ꯆꯦꯟꯅꯗꯅ, ꯑꯗꯨꯗ ꯅꯠꯇꯦ, ꯂꯣ ꯉꯥꯛꯏꯕ ꯄꯨꯂꯤꯁꯁꯤꯡꯁꯨ ꯐꯅ ꯌꯥꯝꯕ ꯃꯥꯜꯂꯦ ꯃꯐꯝ ꯇꯠꯂꯤꯕ꯫ ꯁꯦꯟ ꯆꯥꯔꯝꯃꯦ ꯍꯥꯏꯕ꯭ꯔꯥ ꯀꯩꯅꯣ? ꯀꯦꯁꯀꯁꯨ ꯊꯨꯅ ꯊꯨꯅ ꯂꯣꯏꯔꯦ ꯍꯥꯏꯅꯦ꯫ ꯏꯃꯥꯟꯅꯕꯤ ꯃꯦꯃꯤꯅ ꯇꯝꯃꯛꯏꯕ꯫ ꯃꯗꯨ ꯃꯄꯥꯟ ꯊꯣꯡꯒꯤ ꯇꯥꯕ ꯅꯨꯡꯉꯥꯏꯅꯅꯕ ꯋꯥꯅꯤꯗ꯫ ꯑꯩꯁꯨ ꯈꯜꯂꯝꯃꯤꯅꯤꯅꯦ, ꯃꯍꯧꯁꯥ ꯁꯦꯜ ꯂꯧꯗꯅ ꯚꯣꯠ ꯊꯥꯗꯕ ꯍꯥꯏꯁꯦ꯫ ꯑꯗꯨꯕꯨ ꯀꯥꯈ꯭ꯔꯒ ꯑꯗꯨꯝ ꯆꯞ ꯃꯥꯟꯅꯩꯅꯦ꯫ ꯍꯥ? ꯑꯣꯐꯤꯁ ꯑꯝꯇ ꯑꯝꯇ ꯆꯪꯉꯨꯅꯦ꯫ ꯁꯦꯜꯅ ꯑꯗꯨꯝ ꯃꯥꯡ ꯊꯥꯅꯤ꯫ ꯃꯗꯨ ꯊꯥꯗꯗ꯭ꯔꯕ ꯊꯕꯛ ꯑꯝꯇ ꯇꯧꯕꯤꯕꯩ ꯋꯥ ꯂꯩꯇꯦ꯫ ꯍꯩ, ꯏꯆꯥ ꯑꯅꯤꯁꯦ ꯐꯅ ꯐꯅ ꯍꯧꯔꯛꯄꯅꯤꯗꯅ, ꯏꯟꯇꯔꯚ꯭ꯌꯨ ꯑꯝꯇ ꯃꯥꯏ ꯄꯥꯛꯇꯦ, ꯋꯥꯅꯣꯝ ꯁꯦꯟ ꯌꯥꯎꯗꯕꯅꯤꯅ꯫ ꯅꯪꯁꯨ ꯈꯪꯉꯤꯕ ꯅꯠꯇ꯭ꯔꯣ? ꯏꯆꯥ ꯑꯅꯤꯁꯤꯗ ꯊꯝꯃꯤꯕ ꯑꯩꯈꯣꯏꯅꯤꯒꯤ ꯃꯪꯂꯥꯟꯗꯣ꯫ ꯑꯗꯨꯕꯨ ꯂꯩꯉꯥꯛꯀꯤ ꯂꯣꯏꯁꯪꯁꯤꯡꯁꯦ ꯃꯤꯅꯤꯁꯇꯔ ꯑꯃꯃꯝꯅ ꯂꯣꯏ ꯄꯥꯏꯔꯤꯅꯤ꯫ ꯁꯦꯝ ꯑꯉꯥꯡꯁꯤꯅ ꯂꯣꯏꯅ ꯄꯥꯏꯕꯗꯤ ꯅꯠꯇꯦꯗꯅ꯫ ꯃꯥꯒꯨꯝꯕ ꯉꯥꯛꯇ ꯑꯣꯏꯔꯗꯤ꯫ ꯌꯥꯔꯦ, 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 ꯌꯥꯔꯦ꯫ ꯏꯕꯥꯅꯤꯅ ꯋꯥꯜꯂꯤꯕ ꯆꯦꯡꯁꯤ ꯀꯦꯖꯤꯗ ꯀꯌꯥ ꯀꯌꯥ? ꯍꯥ? ꯃꯣꯏꯗꯒꯤ ꯂꯧꯔꯨꯕ ꯁꯦꯜꯗꯨꯅ ꯆꯦꯡ ꯕꯦꯒ ꯑꯝꯇꯁꯨ ꯋꯥꯟꯅꯅꯤ, ꯑꯍꯥꯎꯕ ꯏꯟꯁꯥꯡ ꯑꯝꯇꯁꯨ ꯆꯥꯅꯅꯤꯗꯅ꯫ ꯍꯣ, ꯑꯗꯨꯗꯅꯦ꯫ ꯉꯁꯤ ꯆꯔꯥ ꯑꯃꯒꯤ ꯈꯜꯂꯤꯉꯩꯗ ꯆꯍꯤ 5ꯗꯤ ꯑꯇꯥꯡꯕ ꯆꯦꯡ, ꯑꯇꯥꯡꯕ ꯑꯂꯨ, ꯑꯃꯣꯠꯄ ꯏꯁꯤꯡ ꯅꯨꯡꯁꯤꯠ, ꯄꯨꯕ ꯊꯥꯡꯕ ꯉꯝꯃꯣꯏꯗꯕ ꯑꯅꯥ ꯂꯥꯌꯦꯡꯃꯟ, ꯐꯤ ꯊꯤꯕ ꯉꯝꯗꯕ, ꯄ꯭ꯔꯥꯏꯚꯦꯠ ꯁ꯭ꯀꯨꯜ, ꯂꯩꯈꯣꯝ ꯊꯣꯛꯄ ꯂꯝꯕꯤ, ꯏꯊꯩ ꯂꯧꯈꯣꯡ ꯂꯩꯇꯕ ꯃꯐꯝꯗ ꯂꯧ ꯎꯕ, ꯑꯗꯨꯝ ꯎ ꯂꯩ ꯇꯥꯕ, ꯁꯦꯟꯊꯣꯛ ꯂꯝꯕꯤ ꯂꯩꯇ꯭ꯔꯕ ꯍꯧꯔꯛꯏꯕ ꯃꯤꯔꯣꯟꯁꯤꯡꯁꯦ ꯑꯗꯨꯝ ꯌꯦꯡ ꯂꯩ ꯇꯥꯕ꯫ ꯄꯨꯝꯅꯃꯛꯁꯦ ꯅꯪ ꯑꯩꯅ ꯁꯨꯃꯥꯏꯅ ꯁꯨꯝ ꯈꯟꯗꯅ ꯂꯩꯕꯗꯒꯤꯅꯦ꯫ ꯑꯗꯨꯗꯅꯦ ꯑꯩꯅ ꯑꯐꯕ ꯍꯥꯏꯁꯦ ꯀꯔꯝꯕꯅꯣꯅ ꯍꯥꯏꯔꯤꯁꯦ꯫ ꯍꯥ? ꯀꯅꯥ ꯈꯪꯅꯤ? ꯆꯞ ꯃꯥꯟꯅꯩ꯫ ꯑꯩꯅ ꯑꯩꯒꯤ ꯀꯦꯟꯗ꯭ꯔꯗ ꯑꯐꯕ ꯑꯃ ꯈꯜꯂꯁꯤꯅꯦ꯫ ꯃꯇꯣꯝꯗꯅ ꯀꯩꯗꯧꯔꯨꯗꯣꯏꯅꯣ? ꯑꯄꯨꯟꯕ ꯑꯍꯣꯡꯕ ꯑꯃ ꯂꯩꯇ꯭ꯔꯒꯗꯤ꯫ ꯍꯣ, ꯆꯨꯝꯃꯦ, ꯆꯨꯝꯃꯦ꯫ ꯉꯁꯤꯒꯤ ꯏꯔꯝꯗꯝꯁꯤꯗ ꯑꯐꯕ ꯗꯣꯛꯇꯔ, ꯏꯟꯖꯤꯅꯤꯌꯥꯔ, ꯎꯀꯤꯜ, ꯍꯤꯔꯝ ꯈꯨꯗꯤꯡꯃꯛꯇ ꯑꯐꯕ ꯌꯥꯝ ꯂꯩ꯫ ꯑꯗꯨꯕꯨ ꯑꯐꯕ ꯃꯐꯨꯔꯨꯞꯀꯤ ꯈꯟꯕ, ꯑꯄꯨꯟꯕ ꯏꯔꯝꯗꯝꯁꯤꯒꯤ ꯈꯟꯕ, ꯆꯥꯎꯈꯠꯄ ꯈꯨꯟꯅꯥꯏ ꯑꯃꯒꯤ ꯈꯟꯕ, ꯄꯣꯂꯤꯇꯤꯛꯁ ꯇꯧꯕꯗꯤ ꯑꯝꯇꯁꯨ ꯂꯩꯇ꯭ꯔꯦ꯫ ꯍꯣ, ꯑꯗꯨꯅꯤ꯫ ꯃꯃꯥ ꯃꯄꯥ ꯑꯝꯇꯅ ꯃꯆꯥꯕꯨ ꯑꯐꯕ ꯂꯩꯉꯥꯛꯂꯣꯏ ꯑꯃ ꯑꯣꯏꯍꯟꯒꯦꯗꯅ ꯄꯤꯛꯏꯉꯩꯗꯩ ꯁꯦꯝꯕꯤꯔꯛꯄ ꯑꯝꯇ ꯌꯥꯎꯕ ꯅꯠꯇꯦ꯫ ꯃꯇꯝ ꯂꯣꯏꯔꯕ ꯀꯨꯝ ꯄꯨꯔꯕ ꯈꯔꯅ ꯄꯋꯥꯔ ꯄꯥꯏꯔꯒ ꯂꯂꯣꯟꯅꯅꯕꯒꯤ ꯊꯣꯔꯛꯄ ꯃꯤ ꯉꯥꯛꯇ꯫ ꯑꯗꯨꯅꯅꯦ ꯍꯟꯗꯛꯇꯤ ꯀꯦꯟꯗ꯭ꯔ ꯈꯨꯗꯤꯡꯃꯛꯇ ꯃꯤꯔꯦꯞꯁꯦ ꯅꯍꯥ ꯉꯥꯛꯇ ꯊꯣꯛꯂꯛꯏꯁꯦ꯫ ꯃꯣꯏꯗꯤ ꯑꯣꯏꯖꯕꯁꯨ ꯊꯣꯏꯅ ꯊꯤꯔꯔꯣꯏ꯫ ꯃꯗꯨꯁꯨ ꯇꯝ ꯉꯝꯄꯣꯟꯇꯦꯗ꯫ ꯑꯗꯨꯅ ꯅꯍꯥ ꯑꯍꯟꯒꯤ ꯋꯥ ꯅꯠꯇꯅ, ꯑꯗꯨꯅ ꯃꯤꯔꯦꯞ ꯈꯨꯗꯤꯡꯒꯤ ꯍꯧꯔꯛꯐꯝ ꯀꯔꯤ ꯇꯧꯈ꯭ꯔꯦ, ꯀꯔꯤ ꯇꯧꯔꯤ, ꯃꯥꯒꯤ ꯋꯥꯉꯥꯡ ꯁꯉꯥꯡꯗ ꯂꯩꯕꯥꯛꯀꯤ ꯈꯟꯕ꯭ꯔꯥ ꯌꯦꯡꯉꯒ ꯚꯣꯠ ꯄꯤꯕ ꯇꯥꯕꯅꯦ꯫ ꯑꯩꯈꯣꯏꯅꯁꯨ ꯁꯦꯜ ꯂꯧꯗ꯭ꯔꯕ, ꯆꯥꯛꯆꯥ ꯍꯩꯖꯥꯟꯅꯕꯤꯗ꯭ꯔꯕ, ꯃꯣꯏꯁꯨ ꯁꯦꯟ ꯆꯪꯉꯔꯣꯏ꯫ ꯁꯦꯟ ꯆꯪꯗ꯭ꯔꯗꯤ ꯑꯐꯕ ꯋꯥꯈꯜ ꯈꯟꯕ ꯉꯝꯃꯅꯤ꯫ ꯏꯕꯥꯅꯤꯒꯤ ꯋꯥꯔꯤꯁꯦ ꯌꯥꯝꯅꯗꯤ ꯃꯔꯨ ꯑꯣꯏ꯫ ꯑꯗꯣ ꯑꯩ ꯉꯥꯛꯇꯪ ꯄꯣꯊꯥꯔꯨꯒꯦ꯫ ꯍꯣꯔꯦꯟ ꯅꯨꯡꯗꯥꯡꯗꯤ ꯑꯍꯥꯎꯕ ꯏꯟꯁꯥꯡ ꯑꯃ ꯆꯥꯁꯤꯀꯣ꯫ ꯍꯣꯏ, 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 ꯍꯣꯏ꯫ ꯋꯥꯈꯟꯗꯨꯗ ꯅꯨꯡꯉꯥꯏꯕꯤꯌꯣ꯫ ꯑꯗꯨꯝ ꯍꯥꯎꯔꯗꯧꯅꯤ꯫ ꯇꯥꯃꯣ, ꯑꯩꯒꯤꯁꯦ ꯐꯣꯔꯃꯦꯜ ꯃꯤꯇꯤꯡ ꯅꯠꯇꯦ꯫ ꯑꯩꯅ CM ꯑꯃ ꯑꯣꯏꯅ ꯇꯥꯃꯣꯒꯤ ꯃꯇꯦꯡ ꯄꯥꯝꯃꯤ꯫ ꯑꯗꯨꯒꯤ ꯀꯧꯖꯕꯅꯤ꯫ ꯑꯩꯅ ꯂꯥꯛꯑꯗꯤ ꯃꯤꯌꯥꯝꯅ ꯎꯒꯗꯕ ꯃꯤꯠꯌꯦꯡꯗꯨꯗ ꯏꯂꯦꯛꯁꯟꯁꯤ ꯌꯥꯝ ꯅꯛꯁꯜꯂꯛꯑꯦ꯫ ꯑꯗꯨꯅ ꯁꯦꯟ ꯌꯦꯟꯕꯒꯤ ꯊꯧꯔꯥꯡ, ꯄꯥꯔꯇꯤꯒꯤ ꯑꯆꯧꯕ ꯁꯦꯟꯐꯝ, ꯑꯩ ꯃꯄꯥꯟ ꯊꯣꯡꯗ ꯑꯩꯒꯤ ꯀꯣꯂꯤꯛꯁꯤꯡꯒꯤ ꯃꯇꯦꯡ ꯄꯥꯡꯗꯕ ꯌꯥꯗꯕꯅꯤ꯫ ꯁꯦꯜ ꯌꯦꯟꯕꯗꯤ ꯑꯃꯠꯇ ꯌꯦꯜꯍꯜꯂꯣꯏꯗꯕꯅꯤ꯫ ꯑꯗꯨꯒꯤ ꯄꯥꯎ ꯑꯩꯒꯤ ꯇꯤꯝꯅ ꯇꯥꯃꯣꯗ ꯄꯤꯔꯛꯀꯅꯤ꯫ ꯄꯥꯏꯈꯣꯝꯕ, ꯌꯥꯝ ꯂꯨꯔꯤꯁꯦ, ꯑꯩꯈꯣꯏ ꯂꯝꯗꯝꯁꯤꯗ ꯃꯔꯥ ꯇꯥꯈ꯭ꯔꯕ ꯆꯠꯅꯕꯤ ꯑꯃ ꯂꯩꯔꯤꯅꯦ꯫ ꯍꯥꯏꯗꯤ, ꯇꯥꯃꯣ? ꯏꯂꯦꯛꯁꯟꯗ ꯁꯦꯟ ꯌꯦꯜꯂꯤꯁꯦ ꯀꯦꯟꯗꯤꯗꯦꯠ ꯃꯁꯥꯅ ꯅꯠꯇꯦꯅꯦ꯫ ꯀꯦꯟꯗ꯭ꯔ ꯈꯨꯗꯤꯡꯒꯤ ꯂꯝ ꯂꯝꯗꯨꯒꯤ ꯂꯨꯆꯤꯡꯕ ꯁꯥꯕ, ꯂꯩꯉꯥꯛꯀꯤ ꯈꯟꯕ ꯃꯥꯟꯕ ꯃꯥꯒꯤ ꯑꯦꯛꯇꯤꯚ ꯋꯥꯀꯔ ꯈꯔ ꯂꯩꯅꯤ꯫ ꯋꯥꯐꯝ ꯑꯃꯅ, ꯏꯟꯗꯤꯌꯟ ꯗꯦꯃꯣꯀ꯭ꯔꯦꯁꯤꯒꯤ ꯈ꯭ꯋꯥꯏꯗꯒꯤ ꯐꯠꯇꯕ ꯃꯁꯛ ꯍꯥꯏꯒꯗ꯭ꯔꯥ, ꯅꯠꯇ꯭ꯔꯒ ꯈꯨꯗꯣꯡꯆꯥꯕ ꯂꯧꯕꯅꯤ ꯍꯥꯏꯒꯗ꯭ꯔꯥ, ꯃꯗꯨꯃꯗꯤ ꯑꯩ ꯈꯪꯗ꯭ꯔꯦ꯫ ꯑꯍꯥꯟꯕꯗ ꯈꯨꯡꯒꯪꯗ ꯑꯣꯏꯔꯒꯅ ꯃꯦꯝꯕꯔ, ꯄ꯭ꯔꯙꯥꯟ, ꯖꯤꯂꯥ ꯄꯔꯤꯁꯠ ꯅꯝꯗꯅ ꯃꯣꯏꯒꯤ ꯃꯤ ꯑꯣꯏꯍꯟꯒꯅꯤ꯫ ꯅꯪ ꯈꯪꯉꯤꯗꯨꯅꯤ, ꯒꯣꯚꯔꯟꯃꯦꯟꯠꯀꯤ ꯁ꯭ꯀꯤꯝ ꯄꯨꯝꯅꯃꯛ MLAꯒꯤ ꯈꯨꯠꯊꯥꯡꯗ ꯇꯧꯏ꯫ ꯂꯣꯀꯦꯜ ꯕꯣꯗꯤ ꯈꯨꯗꯤꯡꯃꯛ ꯃꯣꯏꯅ ꯂꯣꯏ ꯐꯥꯖꯤꯜꯂꯤ, ꯈꯨꯗꯣꯡꯆꯥꯕ ꯄꯤꯕꯩ ꯃꯤꯡꯗ꯫ ꯆꯨꯝꯃꯤ꯫ ꯑꯗꯨꯕꯨ ꯅꯅꯥꯎꯅ ꯍꯟꯗꯛꯀꯤ ꯊꯥ 6ꯁꯤꯗꯗꯤ ꯐꯅ ꯌꯥꯝ ꯆꯨꯝꯊꯣꯛꯈ꯭ꯔꯕꯅꯤ꯫ ꯑꯗꯨꯕꯨ ꯁꯦꯜ ꯌꯦꯟꯕ, ꯑꯆꯥ ꯑꯊꯛ ꯌꯦꯟꯕ ꯍꯥꯏꯕꯁꯦ ꯉꯁꯥꯏꯒꯤ ꯀꯥꯡꯕꯨꯗꯨꯒꯤ ꯈꯨꯠꯊꯥꯡꯗ ꯇꯧꯔꯛꯀꯗꯣꯏꯅꯤ꯫ ꯃꯣꯏꯕꯨ ꯆꯦꯛꯁꯤꯟꯅ ꯁꯦꯟꯅꯕꯗꯤ? ꯑꯩꯈꯣꯏꯒꯤ ꯃꯦꯟ ꯄꯥꯋꯔ ꯋꯥꯠꯂꯤ꯫ ꯇꯥꯃꯣ, ꯃꯗꯨꯒꯤ ꯃꯦꯟ ꯄꯥꯋꯔ ꯑꯩꯒꯤ ꯇꯤꯝꯅ ꯁꯣꯏꯗꯅ ꯄꯤꯒꯅꯤ꯫ ꯃꯗꯨ ꯒꯚꯔꯟꯃꯦꯟꯠꯀꯤ ꯑꯣꯏꯕ ꯌꯥꯏ, ꯅꯠꯇ꯭ꯔꯒ ꯂꯅꯥꯏꯒꯤ ꯑꯣꯏꯕ ꯌꯥꯏ꯫ ꯌꯦꯡꯁꯤꯟꯕꯤꯅꯕ ꯌꯥꯝꯃꯤ꯫ ꯇꯥꯃꯣꯅ ꯂꯤꯒꯦꯜ ꯑꯣꯟꯊꯣꯛꯄꯗꯤ ꯌꯥꯏꯅ? ꯑꯑꯣꯟꯕ ꯑꯃꯗꯤ ꯄꯨꯔꯛꯁꯤ, ꯇꯥꯃꯣ꯫ ꯄꯥꯏꯈꯣꯝꯕ, ꯃꯗꯨꯒꯤꯗꯃꯛꯇꯅꯤꯅꯦ ꯑꯩꯅ CEO ꯑꯣꯏꯔꯤꯁꯦ꯫ ꯇꯥꯃꯣ, ꯑꯩꯒꯤ ꯁꯛꯂꯣꯟꯁꯦ, ꯇꯥꯃꯣ, ꯃꯥꯃ ꯑꯦꯗꯚꯣꯀꯦꯠ, ꯏꯌꯥꯝꯕ SP, ꯅꯣꯏ ꯑꯍꯨꯝ ꯈꯛꯇꯅꯤꯀꯣ ꯈꯪꯉꯤꯁꯦ꯫ ꯑꯩ ꯈꯪꯉꯤꯅꯦ꯫ ꯆꯦꯛꯁꯤꯟꯅ ꯍꯣꯠꯅꯁꯤ꯫ ꯅꯪꯒꯤ ꯄꯔꯁꯣꯅꯦꯜ ꯒꯥꯔꯗꯁꯤꯡ ꯃꯤꯠ ꯅꯥ ꯁꯤꯡꯍꯜꯂꯨ꯫ ꯊꯧꯔꯥꯡ ꯄꯨꯝꯕ ꯄꯟꯊꯨꯡ ꯌꯧꯕ ꯍꯥꯏꯕꯁꯦ ꯏꯕꯥꯅꯤꯒꯤ ꯍꯩꯁꯤꯡꯕꯅ ꯑꯣꯏꯗꯣꯏꯅꯤ꯫ ꯑꯗꯨꯗꯤ ꯑꯩ ꯆꯠꯂꯒꯦꯀꯣ꯫ ꯐꯅꯤ, ꯇꯥꯃꯣ꯫ INC candidate Okram Ibobi is getting 12,368. Let me repeat the number again. Okram Ibobi is getting 12,368 number, and his Khomba. Close rival. Close rival L. ꯆꯪꯉꯣ꯫ Basanta from BJP is getting 10,273. ꯀꯩ ꯄꯥꯎ ꯂꯧꯒꯦ ꯍꯥꯏꯅꯣ? The difference is 2,000. ꯐꯝꯃꯣ꯫ ꯎꯗ ꯀꯨꯏꯔꯦ, ꯅꯅꯥꯛꯇ ꯐꯝꯃꯒ ꯄꯦꯟꯅ ꯌꯦꯡꯉꯒꯦꯅ ꯂꯥꯛꯏꯅꯦ꯫ ꯑꯁ, ꯃꯦꯃꯣ, ꯑꯩꯅ ꯂꯥꯡꯇꯛꯅꯩꯁꯤꯒ ꯉꯁꯤꯁꯦ ꯏꯂꯦꯛꯁꯟꯒꯤ ꯔꯤꯖꯜ ꯍꯥꯏꯗꯣꯛꯄ ꯅꯨꯃꯤꯠꯅꯤ꯫ ꯅꯪ ꯀꯥꯎꯔꯕꯣ? ꯀꯥꯎꯗꯦ꯫ ꯑꯗꯨꯅꯕꯨ ꯅꯅꯥꯛꯇ ꯂꯥꯛꯏꯁꯤꯗꯤ꯫ ꯄꯥꯎ ꯂꯧꯒꯗꯕ ꯀꯥꯎꯟꯇꯤꯡ ꯍꯣꯜꯐꯧ ꯆꯠꯇꯅ꯫ ꯅꯪ ꯌꯥꯝ ꯋꯥꯕꯤꯔꯦ꯫ ꯅꯪꯒꯤ ꯖꯔꯅꯦꯂꯤꯁ ꯑꯃ ꯑꯣꯏꯕꯒꯤ ꯊꯧꯗꯥꯡꯗꯨꯅ ꯃꯤꯌꯥꯝꯁꯦ ꯐꯅ ꯌꯥꯝꯅꯗꯤ ꯃꯥꯏ ꯃꯤꯠ ꯄꯥꯡꯍꯜꯂꯦ꯫ ꯍꯣ, ꯑꯗꯨꯗꯤ ꯑꯩꯒꯤ ꯏꯊꯧꯅꯦ꯫ ꯍꯧꯖꯤꯛ ꯂꯥꯛꯏꯁꯤꯗꯤ ꯑꯗꯨꯒꯤ ꯅꯠꯇꯦ꯫ ꯑꯗꯤ ꯀꯩꯅꯣ? ꯍꯥꯏꯗꯤ꯫ ꯁꯦ, ꯌꯦꯡꯉꯨꯁꯦ꯫ ꯍꯧꯖꯤꯛꯐꯥꯎꯇꯤꯅꯦ, ꯀꯦꯟꯗ꯭ꯔ ꯑꯌꯥꯝꯕ ꯑꯩꯈꯣꯏꯅ ꯃꯥꯡꯖꯤꯟ ꯊꯥꯏꯅꯦ꯫ ꯄꯥꯔꯇꯤꯒꯤ ꯑꯍꯟ ꯈꯔꯁꯨ ꯂꯥꯛꯄ ꯌꯥꯏ꯫ ꯀꯥꯖꯅꯨ꯫ ꯅꯪꯒꯤꯗꯤ ꯅꯪꯒꯤ ꯅꯍꯥꯁꯤꯡꯗꯨꯗ ꯃꯁꯤꯡ ꯁꯨꯔ ꯂꯣꯏꯔꯦ꯫ ꯑꯁ, ꯃꯤ ꯇꯥꯅꯤꯅꯦ꯫ ꯑꯗꯨꯕꯨ, ꯃꯦꯃꯣ, ꯈꯨꯗꯛꯀꯤ ꯑꯍꯣꯡꯕꯁꯦ ꯑꯆꯧꯕ ꯁꯥꯐꯨ ꯆꯪꯉꯤ꯫ ꯃꯁꯤꯒꯤ ꯔꯤꯑꯦꯛꯁꯟꯁꯨ ꯌꯥꯝ ꯈꯨꯗꯣꯡ ꯊꯤꯔꯛꯄ ꯌꯥꯏ꯫ ꯑꯗꯨ ꯑꯗꯥ ꯈꯪꯗꯦ꯫ ꯑꯩꯒꯤꯗꯤ ꯃꯥꯏ ꯄꯥꯛꯄꯒꯤ ꯂꯩ ꯄꯔꯦꯡꯗꯣ ꯀꯨꯟꯗꯣ ꯑꯣꯏꯅ ꯂꯦꯡꯉꯨꯔꯅꯤ꯫ ꯑꯁꯦꯡꯕꯒꯤ?